ꯃꯅꯤꯄꯨꯔꯒꯤ ꯏꯔꯥꯡ ꯑꯁꯤꯗ ꯊꯣꯛꯈꯤꯕ ꯑꯆꯧꯕ ꯃꯤꯍꯥꯠ ꯃꯤꯄꯨꯟꯒꯤ ꯊꯧꯗꯣꯛꯁꯤꯡ NIA ꯑꯃꯗꯤ CBIꯗ ꯁꯤꯟꯅꯔꯒꯅꯤ ꯍꯥꯏꯕ ꯅꯠꯇꯅ ꯉꯁꯤ ꯐꯥꯎꯕ ꯊꯧꯗꯣꯛꯁꯤꯡ ꯑꯗꯨꯒꯤ ꯑꯆꯨꯝꯕ ꯋꯥꯌꯦꯜ ꯐꯪꯕ ꯂꯩꯇ꯭ꯔꯤ ꯍꯥꯏꯅ CLP leader ꯀꯩꯁꯥꯝ ꯃꯦꯘꯆꯟꯗ꯭ꯔꯅ ꯐꯣꯡꯗꯣꯛꯈ꯭ꯔꯦ꯫ ꯋꯥꯐꯝ ꯑꯁꯤ ꯅꯣꯔꯠ AOCꯗ ꯂꯩꯕ ꯇꯝꯐꯥ ꯍꯣꯇꯦꯜꯗ ꯄꯥꯡꯊꯣꯛꯄ ꯀꯩꯁꯥꯝ ꯁꯥꯒꯩꯒꯤ 19ꯁꯨꯕ ꯃꯦꯔꯤꯇꯣꯔꯤꯌꯁ ꯑꯦꯋꯥꯔꯗ ꯂꯥꯟꯊꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯀꯩꯁꯥꯝ ꯁꯥꯒꯩ ꯐꯥꯎꯟꯗꯦꯁꯟ ꯃꯅꯤꯄꯨꯔꯒꯤ ꯚꯥꯏꯁ ꯄ꯭ꯔꯁꯤꯗꯦꯟꯠ ꯃꯉꯥꯡꯆꯥ ꯀꯩꯁꯥꯝ, ꯏꯕꯣꯝꯆꯥ, ꯁꯣꯁꯤꯌꯦꯜ ꯁꯥꯏꯟꯁꯀꯤ ꯁ꯭ꯀꯣꯂꯔ K ꯚꯩꯒ꯭ꯌꯆꯟꯗ꯭ꯔ, ꯃꯅꯤꯄꯨꯔ ꯂꯩꯉꯥꯛꯀꯤ ꯑꯥꯔꯠ ꯑꯦꯟ ꯀꯜꯆꯔꯒꯤ ꯗꯥꯏꯔꯦꯛꯇꯔ ꯑꯣꯏꯔꯝꯕ ꯗꯣꯛꯇꯔ K ꯁꯣꯕꯤꯇꯥ ꯑꯃꯗꯤ UBI ꯕꯦꯡꯛꯀꯤ ꯔꯤꯇꯥꯌꯔꯗ ꯁꯦꯅꯤꯌꯔ ꯃꯦꯅꯦꯖꯔ ꯀꯩꯁꯥꯝ ꯂꯣꯀꯦꯁꯣꯔꯅ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯀꯩꯁꯥꯝ ꯁꯥꯒꯩ ꯐꯥꯎꯟꯗꯦꯁꯟꯅ ꯁꯤꯜꯂꯒ ꯄꯥꯡꯊꯣꯛꯈꯤꯕ ꯊꯧꯔꯝ ꯑꯗꯨꯒ ꯃꯔꯤ ꯂꯩꯅꯅ MLA K ꯃꯦꯘꯆꯟꯗ꯭ꯔꯅ ꯍꯥꯏ, ꯍꯧꯈꯤꯕ ꯆꯍꯤ 3 ꯑꯁꯤꯗ ꯊꯣꯛꯈꯤꯕ ꯑꯆꯧꯕ ꯃꯤꯍꯥꯠ ꯃꯤꯄꯨꯟ ꯑꯃꯗꯤ ꯃꯤꯁꯤ ꯃꯤꯅꯥꯒꯤ ꯊꯧꯗꯣꯛꯁꯤꯡ NIA ꯅꯠꯇ꯭ꯔꯒ CBIꯗ ꯁꯤꯟꯅꯔꯒꯅꯤ ꯍꯥꯏꯕ ꯅꯠꯇꯅ ꯉꯁꯤ ꯐꯥꯎꯕ ꯊꯧꯗꯣꯛꯁꯤꯡ ꯑꯗꯨꯒꯤ ꯑꯆꯨꯝꯕ ꯋꯥꯌꯦꯜ ꯐꯪꯕ ꯂꯩꯇ꯭ꯔꯤ꯫ ꯅꯥꯒꯥ ꯑꯃꯗꯤ ꯀꯨꯀꯤ ꯐꯨꯔꯨꯞꯀꯤ ꯃꯔꯛꯇ ꯃꯤꯐꯥ ꯃꯤꯄꯨꯟꯒꯤ ꯀ꯭ꯔꯥꯏꯁꯤꯁ ꯊꯣꯛꯂꯕ ꯐꯥꯎꯕ ꯂꯩꯉꯥꯛ ꯑꯁꯤꯅ ꯇꯨꯃꯤꯟꯅ ꯂꯩꯁꯤꯟꯕ ꯉꯝꯂꯤ꯫ ꯍꯣꯁꯇꯦꯖꯁꯤꯡ ꯑꯁꯤꯒꯤ ꯈꯣꯡꯒꯨꯜ ꯂꯤꯕ ꯉꯝꯗꯕ ꯑꯁꯤꯃꯛ ꯂꯩꯉꯥꯛ ꯑꯁꯤꯒꯤ ꯈ꯭ꯋꯥꯏꯗꯒꯤ ꯁꯣꯟꯕ ꯊꯧꯑꯣꯡꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯃꯤꯆꯝ ꯁꯤꯔꯛꯄ ꯑꯃꯗꯤ ꯃꯅꯤꯄꯨꯔꯒꯤ ꯑꯄꯨꯟꯕ ꯁꯛꯇꯝ ꯅꯣꯡꯃ ꯅꯣꯡꯃꯒꯤ ꯀꯥꯏꯊꯔꯛꯂꯤꯕ ꯑꯁꯤꯗ ꯂꯩꯉꯥꯛꯇꯒꯤ ꯀꯔꯤꯒꯨꯝꯕ ꯑꯃꯠꯇ ꯊꯥꯖꯕ ꯊꯝꯕ ꯌꯥꯔꯛꯇ꯭ꯔꯦ꯫ ꯗꯦꯃꯣꯀ꯭ꯔꯦꯁꯤꯒꯤ ꯋꯥꯍꯟꯊꯣꯛ ꯂꯩꯍꯟꯗꯕ, ꯇꯧꯅꯤꯡꯕꯇ ꯇꯧꯕ, ꯃꯈꯣꯏ ꯃꯁꯦꯜꯒꯤ ꯃꯔꯛꯇ ꯋꯥꯈꯜꯂꯣꯟ ꯃꯥꯟꯅꯔꯛꯇ꯭ꯔꯒ ꯀꯪꯒ꯭ꯔꯦꯁꯇ ꯇꯥꯏꯅꯕꯒꯤ ꯃꯆꯠ ꯑꯁꯤ ꯂꯦꯞꯄꯤꯌꯨ꯫ ꯑꯃꯔꯣꯝꯗ, ꯇꯨꯝꯗꯨꯅ ꯂꯩꯔꯤꯕ ꯆꯤꯐ ꯃꯤꯅꯤꯁꯇꯔ ꯑꯃꯗꯤ ꯍꯣꯝ ꯃꯤꯅꯤꯁꯇꯔ ꯃꯤꯀꯞ ꯊꯣꯛꯂꯣ ꯍꯥꯏꯅ ꯉꯔꯥꯡ ꯃꯅꯤꯄꯨꯔ ꯄ꯭ꯔꯗꯦꯁ ꯌꯨꯊ ꯀꯪꯒ꯭ꯔꯦꯁꯅ ꯗꯦꯃꯣꯀ꯭ꯔꯦꯇꯤꯛ ꯑꯣꯏꯕ ꯈꯣꯡꯖꯪ ꯆꯪꯁꯤꯟꯕꯗ ꯄ꯭ꯔꯣꯇꯦꯁꯇꯔꯁꯤꯡꯕꯨ ꯂꯣꯀꯞꯇ ꯊꯝꯖꯤꯟꯗꯨꯅ ꯑꯃꯗꯤ ꯃꯈꯣꯏꯒꯤ ꯃꯊꯛꯇ FIR ꯄꯥꯟꯕ ꯑꯁꯤ ꯂꯥꯏꯕꯛ ꯊꯤꯕꯅꯤ꯫ ꯈꯨꯠꯂꯥꯏ ꯄꯥꯏꯕꯁꯤꯡꯅ ꯃꯤꯍꯥꯠ ꯃꯤꯄꯨꯟ ꯆꯠꯊꯔꯛꯄ ꯃꯇꯝꯗ ꯐꯥꯕ ꯉꯝꯗ꯭ꯔꯒ ꯗꯦꯃꯣꯀ꯭ꯔꯦꯇꯤꯛ ꯑꯣꯏꯅ ꯈꯣꯡꯖꯪ ꯆꯪꯁꯤꯟꯕꯁꯤꯡ ꯐꯥ ꯄꯨꯟꯗꯨꯅ ꯑꯆꯨꯝꯕ ꯃꯥꯏꯀꯩꯗ ꯄꯨꯔꯛꯄ ꯉꯝꯂꯣꯏ ꯍꯥꯏꯅ ꯃꯍꯥꯛꯅ ꯐꯣꯡꯗꯣꯛꯈꯤ꯫ ꯗꯤꯕꯂꯞꯃꯦꯟ ꯁꯔꯀꯥꯔꯅ ꯇꯧꯗ꯭ꯔꯤꯕꯁꯦ, ꯆꯍꯤ ꯀꯌꯥ ꯗꯤꯕꯂꯞꯃꯦꯟ ꯇꯧꯗ꯭ꯔꯒꯦ ꯍꯥꯏꯕ, ꯄ꯭ꯔꯣꯒ꯭ꯔꯥꯝ ꯁꯦꯝꯗ꯭ꯔꯒꯦ ꯍꯥꯏꯕꯁꯤꯗꯤ ꯏꯁꯥꯅꯁꯨ ꯆꯤꯐ ꯃꯤꯅꯤꯁꯇꯔ ꯑꯣꯏꯔꯝꯕꯅꯤꯅ ꯈꯪꯕꯤꯔꯝꯒꯅꯤ꯫ MLA ꯈꯨꯗꯤꯡꯃꯛꯁꯦ ꯑꯩꯒꯤ ꯀꯦꯟꯗ꯭ꯔ ꯀꯦꯟꯗ꯭ꯔ ꯗꯤꯕꯂꯞꯃꯦꯟ ꯇꯧꯕ ꯍꯥꯏꯕꯁꯦ, it's a right of every city, I mean, MLAs. ꯑꯗꯨꯒ ꯀꯔꯣꯔ 5ꯒꯤ ꯗꯤꯕꯂꯞꯃꯦꯟ ꯋꯥꯔꯛꯇꯣ PWDꯗ ꯈꯔ ꯄꯤꯔꯒ, ꯃꯗꯨꯅ ꯑꯩꯈꯣꯏꯒꯤ ꯀꯝꯄ꯭ꯔꯣꯃꯥꯏꯁ ꯇꯧꯔꯦ, ꯑꯣꯄꯣꯖꯤꯁꯟꯁꯨ ꯋꯥ ꯉꯥꯡꯗ꯭ꯔꯒ ꯍꯥꯏꯕꯗꯤ, ꯑꯩꯈꯣꯏꯅ ꯆꯍꯤ ꯑꯁꯨꯛ ꯌꯥꯝꯅ ꯉꯥꯡꯉꯛꯏꯕꯁꯤꯡꯁꯦ ꯗꯤꯜꯂꯤꯗ ꯆꯠꯂꯒ ꯄ꯭ꯔꯥꯏꯝ ꯃꯤꯅꯤꯁꯇꯔ ꯑꯣꯐꯤꯁꯇ ꯆꯦ ꯄꯤꯁꯜꯂꯦ, ꯏꯟꯚꯥꯏꯠ ꯇꯧꯋꯦ, ꯃꯅꯤꯄꯨꯔꯗ ꯑꯃꯨꯛꯇꯪ ꯂꯥꯛꯄꯤꯌꯨ, ꯃꯅꯤꯄꯨꯔꯒꯤ ꯋꯥ ꯑꯃꯨꯛꯇꯪ ꯉꯥꯡꯕꯤꯌꯨ꯫ ꯄꯤꯔꯤꯕ ꯃꯦꯃꯣꯔꯦꯟꯗꯝ ꯃꯅꯤꯄꯨꯔꯗ ꯁꯥꯟꯇꯤ ꯄꯥꯝꯃꯤ, ꯏꯅꯣꯁꯦꯟ ꯄ꯭ꯔꯖꯥ ꯃꯌꯥꯝ ꯑꯃ ꯁꯤꯔꯦ, then ꯌꯨꯝ ꯀꯩ ꯃꯁꯤꯡ ꯊꯤꯉꯝꯗꯅ ꯆꯥꯛꯑꯦ, ꯃꯤ 60,000 ꯍꯦꯟꯕꯅ ꯔꯤꯂꯤꯐ ꯀꯦꯝꯞꯇ ꯂꯩꯔꯦꯅ ꯍꯥꯏꯅ ꯚꯥꯔꯠꯀꯤ ꯔꯥꯁꯇ꯭ꯔꯄꯇꯤꯗ ꯉꯥꯡꯗꯅ ꯂꯥꯛꯏꯕ, ꯃꯦꯃꯣꯔꯦꯟꯗꯝ ꯄꯤꯗꯅ ꯂꯥꯛꯏꯕ, ꯍꯣꯝ ꯃꯤꯅꯤꯁꯇꯔꯗ ꯀꯌꯥꯔꯛ ꯍꯥꯏꯗꯨꯅ ꯂꯥꯛꯏꯕꯁꯤ ꯑꯣꯄꯣꯖꯤꯁꯟ ꯇꯨꯃꯤꯟꯅ ꯂꯩꯔꯦ ꯍꯥꯏꯕꯁꯤ ꯀꯔꯤꯒꯤꯅꯣ? ꯇꯧꯒꯗꯕ ꯃꯤꯅ ꯁꯨꯡꯇꯧ ꯇꯧꯗ꯭ꯔꯕ ꯁꯔꯀꯥꯔꯁꯤꯅ ꯁꯨꯡꯇꯧ ꯇꯧꯔꯛꯇ꯭ꯔꯕꯅꯦꯕ ꯆꯍꯤ 3ꯁꯦ꯫ ꯀꯔꯤꯒꯨꯝꯕ ꯗꯤꯕꯂꯞꯃꯦꯟ ꯑꯃ ꯁꯤꯃ ꯂꯩꯔꯦ ꯍꯥꯏꯕꯁꯤ ꯆꯍꯤ 3ꯁꯤꯗꯩꯁꯤꯗ ꯁꯨꯡꯎ ꯎꯔꯛꯇ꯭ꯔꯕꯅꯦꯕ꯫ ꯑꯗꯨꯒ ꯑꯣꯄꯣꯖꯤꯁꯟ ꯀꯝꯄ꯭ꯔꯣꯃꯥꯏꯁ ꯇꯧꯈ꯭ꯔꯦ ꯍꯥꯏꯕꯗꯨꯗꯤ, that is very unfortunate, ꯅꯤꯡꯕ ꯀꯥꯏꯕꯒꯤ ꯋꯥꯉꯥꯡ ꯃꯥꯟꯕꯗꯧꯅ ꯇꯧꯋꯦꯕ꯫ ꯑꯗꯨꯗꯤ ꯉꯝꯗ꯭ꯔꯒ ꯉꯝꯗ꯭ꯔꯦ, ꯁꯔꯦꯟꯗꯔ ꯇꯧꯔꯣ꯫ ꯁꯔꯀꯥꯔꯁꯤꯗ ꯂꯩꯔꯤꯕ BJPꯒꯤ MLA, minister, cabinet ꯃꯔꯤ, Chief Minister, including the Chief Minister, ꯃꯤ ꯃꯔꯤ ꯂꯩꯔꯤꯁꯦ ꯁꯔꯦꯟꯗꯔ ꯇꯧꯔꯣ꯫ ꯁꯔꯦꯟꯗꯔ ꯇꯧꯕ ꯅꯠꯇꯅ ꯑꯃꯨꯛ ꯑꯣꯄꯣꯖꯤꯁꯟꯒꯤ MLA ꯃꯉꯥ ꯂꯩꯕ ꯀꯥꯟꯁꯤꯗ ꯁꯤꯗ ꯇꯥꯏꯁꯤꯟꯅꯔꯤꯁꯤ, ꯃꯁꯤꯗꯤ ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕꯗꯣ, ꯑꯗꯨꯒꯤ ꯇꯥꯏꯞꯁꯤꯗꯤ ꯀꯥꯟꯅꯗ꯭ꯔꯦꯕ꯫ ꯃꯅꯤꯄꯨꯔ ꯄ꯭ꯔꯖꯥ ꯋꯥꯔꯦ ꯀꯩꯅꯣ? ꯆꯤꯟ ꯀꯨꯀꯤ